ꯀꯅꯥ ꯂꯩꯇꯦ ꯈꯜꯂꯨꯕꯅꯤ, ꯑꯗꯨꯕꯨ ꯂꯩꯔꯝꯃꯤ꯫ ꯀꯅꯥ ꯑꯃꯗꯤ ꯅꯠꯇꯕ, ꯀꯅꯥ ꯑꯃꯗꯤ ꯑꯣꯏꯔꯝꯕ꯫ ꯁꯃꯥꯖꯀꯤ ꯃꯤꯠꯌꯦꯡꯂꯛꯇ ꯋꯥꯅ ꯍꯤꯡꯂꯛꯄꯤ ꯀꯅꯥ ꯑꯗꯣ ꯀꯤꯖꯔꯨꯏ, ꯀꯅꯥ ꯑꯃꯒꯤ ꯃꯤꯅꯣꯛ ꯃꯩꯁꯥꯁꯨ ꯈꯥꯡꯃꯟꯅ ꯂꯥꯛꯄꯅ꯫ ꯀꯅꯥ ꯑꯃꯅ ꯃꯥꯕꯨ ꯌꯦꯡ ꯅꯣꯛꯅꯔꯛꯂꯕꯁꯨ ꯍꯥꯏꯔꯤ ꯁꯛꯌꯦꯡ ꯃꯤꯡꯁꯦꯜ ꯃꯥꯅꯗꯤ, "ꯅꯪꯕꯨ ꯅꯣꯛꯅꯒꯦ ꯌꯦꯡꯕ ꯅꯠꯇꯦ꯫" ꯀꯅꯥ ꯑꯃꯅ ꯃꯥꯒꯤ ꯃꯤꯠꯂꯨ ꯄꯤꯔꯥꯡꯗ ꯀꯔꯦꯝꯅꯕꯤꯔꯕꯁꯨ ꯍꯥꯏꯔꯤ ꯃꯇꯥꯡ ꯆꯥꯗꯕ ꯅꯣꯡꯖꯨ ꯃꯍꯥꯛꯅꯗꯤ, "ꯅꯪꯒꯤꯗꯃꯛ ꯀꯞꯆꯕꯅꯤ꯫" ꯑꯍꯤꯡꯗ ꯁꯥꯠꯄꯤ ꯂꯩꯔꯥꯡ ꯊꯥꯕꯜ ꯂꯩꯅ ꯃꯅꯤꯡ ꯇꯝꯅ ꯅꯨꯡꯁꯤꯕ ꯃꯥꯒꯤ ꯂꯩꯅꯝ ꯂꯩꯀꯥꯏ ꯋꯥꯡꯃ ꯂꯥꯟꯅ ꯌꯦꯟꯕꯒꯨꯝ꯫ ꯑꯍꯤꯡꯒꯤ ꯑꯃꯝꯕ ꯂꯛꯇ ꯃꯣꯟꯈꯥꯡꯅ ꯄꯤꯊꯛꯂꯤ ꯃꯄꯨꯛ ꯊꯟꯅ ꯃꯥꯒꯤ ꯄꯤꯔꯥꯡ ꯃꯣꯟꯊꯛꯇ꯫ ꯀꯜꯂꯕ ꯅꯣꯡꯂꯩ ꯂꯥꯛꯂꯁꯨ, ꯀꯜꯂꯕ ꯅꯣꯡꯖꯨ ꯂꯥꯛꯂꯁꯨ, ꯃꯥꯂꯪ ꯁꯥꯍꯨꯝ ꯅꯥꯊꯩꯔꯝ ꯐꯥꯖꯤꯟꯕꯤꯔꯤ ꯊꯃꯣꯏꯒꯤ ꯑꯀꯤꯕ ꯀꯌꯥꯁꯨ ꯅꯣꯡꯁꯨꯝ ꯏꯁꯩ ꯁꯛꯇꯨꯅ ꯊꯦꯝꯂꯤ, ꯊꯝꯂꯤ꯫ ꯀꯤꯒꯅꯨ, ꯀꯤꯒꯅꯨ, ꯀꯤꯒꯟꯕꯤ, ꯀꯞꯆꯦꯠꯄꯤ꯫ ꯃꯝꯂꯕ ꯑꯍꯤꯡ ꯑꯗꯨꯗ ꯆꯤꯛꯂꯕ ꯃꯐꯝ ꯑꯗꯨꯗ ꯅꯨꯄꯤ ꯑꯃꯈꯛ ꯂꯝꯕꯤꯒꯤ ꯆꯤꯗꯥꯏꯗ ꯃꯁꯥ ꯁꯣꯟꯅ ꯇꯥꯔꯤꯕ ꯎꯞꯁꯤꯟꯗꯨꯅ, ꯑꯃꯨꯛ ꯑꯃꯨꯛꯁꯨ ꯅꯥꯀꯟꯗ ꯇꯨꯃꯤꯟ ꯀꯤꯔꯨꯞ ꯀꯤꯔꯨꯞ ꯀꯤꯅ ꯃꯁꯥ ꯇꯥꯁꯤꯟ ꯂꯩꯔꯤꯕ ꯑꯉꯥꯡ ꯑꯗꯨꯗ ꯌꯦꯡꯖ, ꯏꯈꯦꯡꯂꯛꯇ ꯇꯥꯔꯛꯄ ꯄꯤꯔꯥꯡ꯫ ꯂꯦꯞꯂꯤꯕ ꯅꯨꯄꯥ ꯑꯗꯨꯅ ꯄꯥꯏꯔꯤꯕ ꯑꯄꯤꯛꯄ ꯃꯌꯥ ꯊꯧꯕ ꯊꯥꯡ, ꯊꯥꯡ ꯑꯗꯨꯁꯨ ꯏ ꯇꯩꯔꯦ꯫ ꯅꯨꯄꯤꯗꯨ ꯁꯣꯔ ꯍꯣꯟꯕ ꯉꯝꯗ꯭ꯔꯗꯨꯅ ꯏꯀꯦꯛ ꯇꯧꯗꯨꯅ ꯂꯩꯔꯦ꯫ ꯏꯇꯅ ꯌꯣꯝꯂꯕ ꯃꯈꯨꯠ ꯈꯨꯗꯣꯝꯕꯤ ꯑꯗꯨꯅ ꯃꯆꯤꯜ ꯇꯞꯅ ꯄꯨꯈꯠꯂꯛꯏ, ꯏꯪꯒꯤꯠ ꯈꯖꯤꯛ ꯇꯧꯈꯤ꯫ ꯍꯧꯔꯤꯕ ꯎꯖꯥꯎ ꯑꯗꯨꯒꯤ ꯃꯔꯨꯝꯗ ꯇꯥꯁꯤꯜꯂꯤꯕ ꯑꯉꯥꯡ ꯑꯗꯨꯗ ꯌꯦꯡꯗꯨꯅ, "ꯇꯨꯃꯤꯟ ꯂꯩꯌꯨ ꯍꯥꯏꯕꯅꯤ ꯍꯥꯏꯔꯤꯕ ꯑꯗꯣ꯫" ꯅꯨꯄꯤ ꯑꯗꯨꯒꯤ ꯃꯁꯛ ꯃꯑꯣꯡ ꯑꯀꯤꯕ ꯃꯁꯛꯅꯤ꯫ ꯄꯤꯛꯂꯤꯕ ꯑꯉꯥꯡ ꯑꯗꯨꯒꯤ ꯋꯥꯈꯜꯗ ꯑꯗꯨꯃꯛ ꯆꯨꯍꯧꯔꯒꯗꯕ ꯁꯛꯐꯝꯅꯤ꯫ ꯊꯣꯏꯕꯤ ꯇꯨꯝꯂꯝꯕꯗꯒꯤ ꯏꯈꯪ ꯈꯪꯅ ꯃꯃꯤꯠ ꯁꯠ ꯄꯥꯡꯊꯣꯔꯛꯏ꯫ ꯑꯣꯛꯁꯤꯖꯦꯟ ꯐꯪꯗꯕ ꯃꯐꯝꯗ ꯂꯩꯔꯨꯔꯒ ꯈꯨꯗꯛꯇ ꯐꯪꯂꯛꯄꯒꯨꯝ ꯁꯣꯔ ꯑꯗꯨ ꯁꯥꯡꯅ ꯍꯣꯟꯖꯤꯜꯂꯤ, ꯑꯃꯨꯛꯁꯨ ꯍꯣꯟꯇꯣꯛꯏ꯫ ꯃꯥꯒꯤ ꯅꯥꯀꯜꯗ ꯃꯆꯦꯁꯨ ꯏꯁꯤꯠ ꯁꯤꯠꯅ ꯇꯨꯝꯂꯝꯂꯤ꯫ ꯊꯣꯏꯕꯤ ꯃꯆꯦꯕꯨ ꯍꯧꯗꯣꯛꯎꯗ꯭ꯔꯦ꯫ ꯃꯥꯁꯨ ꯑꯃꯨꯛ ꯍꯟꯗꯨꯅ ꯇꯨꯝꯊꯅꯕ ꯍꯣꯠꯅꯩ, ꯑꯗꯨꯕꯨ ꯇꯨꯝꯁꯤꯟꯕꯗꯤ ꯌꯥꯗ꯭ꯔꯦ꯫ ꯑꯍꯤꯡ ꯑꯗꯨ ꯍꯧꯈ꯭ꯔꯦ꯫ ꯃꯆꯦꯁꯨ ꯊꯕꯛ ꯆꯠꯊꯣꯛꯈꯤ꯫ ꯂꯦꯝꯕ ꯂꯥꯛꯈꯤ ꯃꯆꯦꯕꯨ ꯂꯧꯕ, ꯃꯗꯨ ꯊꯣꯏꯕꯤꯁꯨ ꯈꯪꯍꯧꯏ꯫ ꯅꯨꯡꯊꯤꯜ ꯉꯥꯏꯍꯥꯛ ꯃꯥꯒꯤ ꯀꯥꯗ ꯆꯪꯂꯛꯇꯨꯅ ꯐꯝꯕꯗꯨ ꯐꯝꯐꯝ ꯈꯪꯗꯦ꯫ ꯃꯥꯒꯤ ꯃꯪꯗ ꯇꯣꯏꯅ ꯎꯔꯤꯕꯁꯤ ꯍꯟꯖꯤꯟ ꯍꯟꯖꯤꯟ ꯈꯜꯂꯤ꯫ ꯇꯣꯏꯃꯟꯅ ꯃꯪꯉꯤ ꯃꯥꯒꯤ ꯃꯪꯁꯦ, ꯑꯗꯨꯁꯨ ꯆꯞ ꯃꯥꯟꯅꯕ ꯃꯑꯣꯡꯗ꯫ ꯉꯔꯥꯡꯒꯤ ꯅꯨꯄꯤ ꯑꯗꯨꯒꯤ ꯁꯛꯐꯝꯗꯣ ꯑꯗꯨꯃꯛ ꯎꯗꯨꯅꯇ ꯂꯩꯔꯦ ꯃꯤꯀꯨꯞ ꯑꯗꯨꯗꯁꯨ꯫ ꯁꯛꯇꯝ ꯑꯗꯨ ꯁꯤꯅꯤ ꯍꯥꯏꯗꯨꯅꯁꯨ ꯂꯧꯁꯤꯟꯐꯝ ꯈꯪꯕ ꯅꯠꯇꯦ, ꯑꯗꯨꯕꯨ ꯃꯃꯤ ꯁꯥꯃꯤ ꯑꯗꯨꯃꯛ ꯎꯗꯨꯅ ꯂꯩꯔꯦ꯫ ꯑꯗꯨꯝꯅ ꯂꯩꯔꯤꯉꯩ ꯃꯤꯀꯨꯞ ꯑꯗꯨꯗꯅꯤ ꯃꯈꯥꯗꯒꯤ ꯃꯃꯥꯅ ꯀꯧꯔꯛꯄ꯫ ꯃꯥꯒꯤ ꯀꯥꯒꯤ ꯊꯣꯡꯅꯥꯎꯗꯒꯤ ꯃꯈꯥꯗ ꯌꯦꯡꯊꯔꯛꯄꯗ ꯎꯔꯦ ꯋꯥꯉꯨꯕ ꯕꯤꯃꯣꯂꯥ ꯑꯃꯗꯤ ꯑꯇꯥꯡ ꯇꯣꯟꯗꯣꯟꯕ ꯌꯥꯎꯅ ꯂꯥꯛꯂꯤꯕꯗꯣ꯫ ꯑꯗꯨꯝꯅ ꯄꯨꯟꯅ ꯊꯣꯏꯕꯤꯒꯤ ꯌꯨꯝꯗ ꯂꯥꯛꯈꯤꯕ ꯇꯥꯟꯖꯥ ꯑꯣꯏꯕꯅꯅꯤ ꯊꯥꯖꯅ ꯑꯇꯥꯡꯒꯤ ꯌꯨꯝꯗ ꯆꯠꯂꯨꯕ ꯃꯇꯝꯗ ꯁꯣ ꯂꯣꯟꯗꯨꯅ ꯂꯩꯔꯝꯂꯤꯕ꯫ ꯎꯄꯥꯏ ꯂꯩꯇ ꯊꯥꯖ ꯃꯌꯨꯝꯗ ꯍꯜꯂꯛꯈꯤ꯫ ꯃꯃꯥ ꯎꯃꯥꯄꯇꯤꯅ ꯊꯤꯔꯤꯈꯩ ꯆꯩꯕꯤꯔꯦ ꯃꯌꯨꯝꯗꯁꯨ꯫ ꯊꯥꯖꯁꯨ ꯆꯩꯊꯣꯛꯇ ꯆꯩꯔꯛꯄ ꯃꯃꯥꯒꯤ ꯃꯤꯆꯩꯗ ꯀꯞꯇꯨꯅ ꯀꯥꯗ ꯆꯪꯈꯤꯕꯗꯒꯤ ꯊꯣꯛꯂꯛꯈꯤꯗ꯭ꯔꯦ꯫ ꯄꯨꯟꯁꯤꯕꯁꯨ ꯇꯤꯂꯣꯒ ꯊꯦꯡꯅꯔꯛꯄꯗꯨꯅ ꯋꯥꯈꯜ ꯅꯨꯡꯉꯥꯏꯅ ꯑꯁꯥ ꯑꯃ ꯃꯌꯣꯜ ꯆꯣꯡꯂꯛꯄꯒꯨꯝ ꯂꯥꯛꯈꯤꯕꯅꯤ ꯃꯌꯨꯝꯗ꯫ ꯑꯗꯨꯕꯨ ꯉꯁꯤꯗꯤ ꯃꯌꯨꯝꯗꯣ ꯄꯨꯝꯆꯤꯛ ꯆꯤꯛꯏ꯫ ꯇꯝꯊꯤꯕ ꯁꯤꯕ ꯑꯃ ꯂꯥꯛꯄꯗ ꯊꯋꯥꯏ ꯀꯟꯖꯅꯕ ꯂꯣꯠꯈꯤꯕꯒꯨꯝ ꯆꯦꯛꯃꯣꯛ ꯂꯥꯎꯅꯗꯦ ꯏꯃꯨꯡꯗꯣ꯫ ꯆꯥꯛꯈꯨꯝꯗ ꯃꯃꯥꯗꯣ ꯅꯨꯃꯤꯗꯥꯡꯒꯤ ꯆꯥꯛ ꯊꯣꯡꯒꯠꯄ ꯍꯧꯔꯝꯂꯦ꯫ ꯄꯨꯟꯁꯤꯕ ꯆꯪꯂꯛꯇꯨꯅ, "ꯏꯃꯥ꯫" ꯎꯃꯥꯄꯇꯤꯅ, "ꯅꯪ ꯍꯜꯂꯛꯂꯕ꯭ꯔꯥ?" "ꯍꯣꯏ, ꯏꯆꯟꯒ ꯕꯕꯥꯒꯗꯤ?" "ꯃꯥꯒꯤ ꯃꯥꯒꯤ ꯀꯥꯗ ꯂꯩꯔꯝꯒꯅꯤ꯫" "ꯑꯣ, ꯀꯩ ꯏꯟꯖꯥꯡ ꯊꯣꯡꯉꯤꯅꯣ?" "ꯂꯐꯨ ꯏꯔꯣꯜꯂꯦ, ꯅꯄꯥꯒꯤ ꯆꯝꯐꯨꯠ ꯑꯃꯒ ꯇꯧꯔꯦ꯫" "ꯍꯣꯏ꯫" ꯄꯨꯟꯁꯤꯕ ꯆꯥꯛꯈꯨꯝꯗꯒꯤ ꯊꯣꯛꯂꯛꯀꯦ ꯇꯧꯕꯒ ꯎꯃꯥꯅ ꯈꯥꯝꯂꯛꯏ꯫ "ꯄꯨꯟꯁꯤꯕ!" ꯄꯨꯟꯁꯤꯕ ꯈꯣꯡꯊꯥꯡ ꯂꯦꯞꯄꯦ꯫ "ꯀꯩ ꯍꯥꯏꯒꯦ ꯏꯃꯥ?" "ꯉꯥꯏꯈꯣ, ꯏꯃꯥꯒꯅꯦ ꯋꯥꯔꯤ ꯑꯃ ꯁꯥꯁꯦ꯫" ꯄꯨꯟꯁꯤꯕ ꯆꯪꯁꯤꯟꯗꯨꯅ ꯂꯩꯔꯤꯕ ꯆꯤꯌꯔ ꯑꯗꯨꯗ ꯐꯝꯊꯩ꯫ ꯎꯃꯥꯄꯇꯤꯅ ꯃꯈꯥ ꯇꯥꯏ, "ꯅꯆꯜꯁꯦ ꯅꯪꯅ ꯈꯔ ꯊꯦꯝꯃꯨ꯫" ꯄꯨꯟꯁꯤꯕ ꯃꯃꯥꯕꯨ ꯃꯨꯟꯅ ꯌꯦꯡꯉꯤ, ꯍꯥꯏꯔꯤꯕꯗꯨ ꯂꯧꯁꯤꯟꯐꯝ ꯈꯪꯗ꯭ꯔꯒꯨꯝ꯫ "ꯌꯦꯡꯉꯣꯏ, ꯈꯖꯤꯛꯇꯗ ꯃꯤꯒꯤ ꯃꯃꯥꯡꯗ ꯆꯣꯞꯀꯗꯕ ꯊꯕꯛꯅꯤ ꯃꯥꯅ ꯉꯁꯤ ꯇꯧꯔꯨꯔꯤꯕꯁꯦ꯫" "ꯀꯩꯅꯣ ꯏꯃꯥ? ꯋꯥꯗꯣ ꯃꯌꯦꯛ ꯁꯦꯡꯉꯨ꯫" "ꯅꯪꯅꯅꯦ ꯔꯥꯅꯤꯗꯣ ꯈꯪꯕ ꯅꯠꯇ꯭ꯔꯣ?" "ꯔꯥꯅꯤ ꯍꯥꯏꯗꯤ?" "ꯅꯅꯦ ꯅꯟꯗ꯭ꯌꯥ ꯔꯥꯅꯤꯗꯣ꯫" "ꯑꯣ, ꯈꯪꯉꯤ꯫ ꯀꯩꯗꯧꯔꯒꯦꯗꯣ?" "ꯃꯥꯒꯤ ꯃꯆꯥꯅꯨꯄꯥ ꯑꯃ ꯂꯩꯕꯅꯤ, ꯂꯟꯆꯦꯟꯕ ꯍꯥꯏꯗꯅ꯫ ꯃꯕꯨꯛ ꯃꯄꯥꯎꯒꯅꯦ ꯌꯥꯝ ꯐꯕꯅꯤ꯫ ꯆꯍꯤꯗꯤ ꯂꯦꯡꯒꯥ ꯑꯣꯏꯔꯝꯒꯅꯤ꯫ ꯑꯗꯨꯒꯤꯅꯦ ꯅꯆꯜꯁꯦ ꯄꯤꯌꯨ ꯂꯥꯛꯂꯝꯅꯤ ꯅꯍꯥꯟ꯫ ꯏꯃꯥꯅꯁꯨ ꯑꯐꯕꯅꯤ ꯈꯟꯗꯅ ꯌꯥꯊꯣꯛꯈ꯭ꯔꯦ꯫" "ꯏꯃꯥ, ꯏꯆꯜꯅꯗꯤ ꯀꯩ ꯍꯥꯏꯔꯤꯒꯦ?" "ꯑꯗꯨꯗꯅꯦ ꯏꯃꯥꯒ ꯈꯠꯅꯈ꯭ꯔꯤꯕꯁꯤ꯫ ꯃꯥ ꯌꯥꯕ ꯉꯝꯂꯣꯏ, ꯃꯥꯒꯤ ꯅꯨꯡꯁꯤꯖꯕ ꯂꯩꯖꯩ ꯍꯥꯏꯗꯅ ꯇꯧꯔꯝꯕꯅꯤ꯫ ꯑꯗꯨꯕꯨ ꯅꯨꯄꯥ ꯑꯗꯨꯅ ꯃꯥꯕꯨ ꯌꯥꯕꯤꯕ ꯑꯣꯏꯔꯗꯤ ꯏꯃꯥꯁꯨ ꯀꯔꯤꯅꯣ ꯈꯟꯅꯕ ꯌꯥꯏ, ꯑꯗꯨꯁꯨ ꯅꯠꯇꯦ꯫ ꯅꯨꯄꯥꯗꯣ ꯃꯥ ꯈꯛꯇꯅ ꯄꯥꯝꯖꯕ ꯑꯣꯏꯔ ꯃꯥꯜꯂꯦ꯫ ꯌꯦꯡꯉꯣꯏ, ꯉꯁꯤꯁꯨ ꯅꯨꯄꯥꯗꯨꯒꯤ ꯃꯌꯨꯝꯗ ꯆꯠꯂꯨꯔꯤꯅꯤ ꯍꯥꯏꯗꯨꯅ ꯇꯧꯔꯤ꯫ ꯅꯪ ꯕꯕꯥꯅ ꯄꯨꯔꯒ ꯂꯥꯛꯂꯤꯕꯅꯦ꯫" "ꯅꯨꯄꯥꯗꯨꯒꯤ ꯃꯌꯨꯝꯗꯒꯤ ꯄꯨꯔꯛꯏꯔꯣ?" "ꯅꯠꯇꯦ, ꯅꯠꯇꯦ, ꯂꯝꯕꯤꯗꯒꯤ ꯄꯨꯔꯛꯄꯅꯤ꯫ ꯃꯁꯥꯅ ꯍꯥꯏꯗꯣꯛꯆꯔꯛꯄꯅꯤ, ꯆꯦꯟꯈ꯭ꯔꯒꯦꯅ ꯆꯠꯄꯅꯤ ꯍꯥꯏꯗꯅ꯫ ꯅꯪꯅ ꯈꯔ ꯊꯦꯝꯃꯨ꯫ ꯂꯨꯍꯣꯡꯕꯁꯦ ꯀꯥꯏꯕ ꯌꯥꯕ ꯅꯠꯇꯦ꯫ ꯅꯪ ꯕꯕꯥꯒꯤ ꯃꯥꯏꯁꯨ ꯈꯔ ꯌꯦꯡꯗꯕ ꯌꯥꯗꯕꯅꯤꯅꯦ꯫" "ꯍꯣꯏ, ꯏꯃꯥ꯫ ꯑꯩ ꯏꯆꯜꯒꯤ ꯋꯥꯁꯨ ꯑꯃꯨꯛꯇ ꯐꯖꯅ ꯍꯪꯈꯤꯒꯦ꯫" "ꯍꯪꯉꯨ, ꯍꯪꯉꯨ꯫" ꯄꯨꯟꯁꯤꯕ ꯊꯣꯛꯈ꯭ꯔꯦ, ꯃꯆꯜꯒꯤ ꯀꯥꯗ ꯆꯪꯂꯛꯑꯦ, ꯊꯣꯡ ꯂꯣꯜꯂꯝꯃꯦ꯫ ꯃꯈꯨꯠꯅ ꯊꯤꯟꯗꯨꯅ ꯃꯆꯜꯕꯨ ꯀꯧꯏ꯫ "ꯏꯆꯜ, ꯏꯆꯜ, ꯇꯥꯕ꯭ꯔꯣ? ꯊꯥꯖ, ꯏꯆꯜ ꯃꯆꯥ꯫ ꯁꯦ, ꯇꯥꯃꯣꯅꯦ, ꯊꯣꯡ ꯍꯥꯡꯉꯣ꯫ ꯊꯥꯖ, ꯇꯥꯃꯣꯒ ꯋꯥꯔꯤ ꯁꯥꯁꯤꯁꯦ꯫ ꯃꯔꯝ ꯃꯣꯛꯄꯅꯤ ꯏꯆꯜꯗꯤ, ꯊꯣꯡ ꯍꯥꯡꯉꯨꯁꯦ꯫" ꯊꯥꯖ ꯈꯨꯝꯂꯛꯇꯦ꯫ ꯄꯨꯟꯁꯤꯕꯅ ꯀꯧꯔꯤꯕꯗꯣ ꯇꯥꯃꯜꯂꯛꯇ꯭ꯔꯕꯗ ꯄꯨꯟꯁꯤꯕꯅ ꯊꯣꯡꯗꯣ ꯍꯟꯖꯤꯟ ꯍꯟꯖꯤꯟ ꯊꯤꯜꯂꯦ꯫ ꯑꯁꯨꯝ ꯆꯤꯡꯅꯔꯛꯂꯦ, ꯅꯥꯀꯜ ꯑꯃꯔꯣꯝꯗ ꯆꯦꯟꯖ ꯇꯧꯗꯨꯅ ꯆꯠꯈꯦ꯫ ꯃꯆꯥꯅꯨꯄꯥꯅ ꯄꯥꯈꯠꯅ ꯊꯥꯖꯒꯤ ꯀꯥꯗ ꯀꯧꯔꯤꯕꯗꯨ ꯇꯥꯕꯗ ꯃꯃꯥ ꯃꯄꯥ ꯑꯅꯤꯗꯨꯁꯨ ꯊꯣꯛꯂꯛꯂꯦ꯫ ꯃꯈꯣꯏ ꯑꯅꯤꯁꯨ ꯆꯦꯟꯈꯠꯂꯛꯑꯦ꯫ ꯎꯃꯥꯕꯇꯤꯅ, "ꯕꯦꯝꯃ, ꯊꯥꯖ, ꯏꯃꯥꯒꯤ ꯊꯥꯖ, ꯁꯦ, ꯊꯣꯡꯁꯦ ꯍꯥꯡꯉꯨꯁꯦ꯫ ꯕꯦꯝꯃ, ꯊꯥꯖ!" ꯄꯨꯟꯁꯤꯕ ꯅꯥꯀꯟꯒꯤ ꯕꯦꯜꯀꯣꯅꯤꯗ ꯂꯥꯛꯂꯒ ꯊꯣꯡꯅꯥꯎꯗꯣ ꯍꯥꯡꯗꯣꯛꯅꯕ ꯍꯣꯠꯅꯩ꯫ ꯑꯗꯨꯕꯨ ꯑꯣꯏꯗ꯭ꯔꯦ꯫ ꯄ꯭ꯔꯞ ꯄ꯭ꯔꯞ ꯃꯈꯥꯗ ꯀꯨꯝꯊꯈ꯭ꯔꯒ ꯌꯣꯠꯆꯩ ꯑꯃ ꯄꯨꯈꯠꯇꯨꯅ ꯀꯥꯈꯠꯂꯛꯂꯦ꯫ ꯑꯗꯨꯒ ꯊꯣꯡꯅꯥꯎꯒꯤ ꯄꯥꯜꯂꯤꯕ ꯒ꯭ꯂꯥꯁꯇꯣ ꯊꯨꯒꯥꯏꯔꯛꯂꯦ꯫ ꯈꯨꯗꯛꯇ ꯊꯣꯡꯅꯥꯎ ꯂꯤꯠꯇꯨꯅ ꯆꯪꯈ꯭ꯔꯦ ꯄꯨꯟꯁꯤꯕ꯫ ꯄꯨꯟꯁꯤꯕꯅ ꯆꯪꯂꯛꯄꯗꯗꯤ ꯃꯆꯜ ꯅꯨꯄꯤ ꯊꯥꯖ ꯋꯥꯈꯜ ꯃꯥꯡꯗꯨꯅ ꯂꯩꯃꯥꯏꯗ ꯇꯥꯗꯨꯅ ꯂꯩꯔꯝꯂꯦ꯫ ꯂꯣꯜꯂꯤꯕ ꯊꯣꯡꯗꯣ ꯍꯥꯡꯇꯣꯛꯂꯦ ꯃꯃꯥ ꯃꯄꯥ ꯑꯅꯤꯗꯣ ꯀꯣꯛꯆꯥꯎꯕꯤ ꯕꯪꯀꯥꯏ꯫ ꯎꯃꯥ ꯆꯦꯟꯁꯤꯜꯂꯛꯇꯨꯅ ꯃꯆꯥꯅꯨꯄꯤꯕꯨ ꯀꯣꯟꯈꯠꯂꯤ꯫ "ꯏꯃꯥꯒꯤ ꯊꯥꯖ, ꯀꯔꯤꯅꯣ ꯏꯆꯥꯅ ꯇꯧꯔꯝꯂꯤꯁꯤꯕꯣ?" ꯄꯨꯟꯁꯤꯕ ꯏꯁꯤꯡ ꯒ꯭ꯂꯥꯁ ꯑꯃ ꯐꯤꯜꯇꯔꯗꯒꯤ ꯌꯥꯔꯒ ꯄꯣꯔꯛꯏ꯫ ꯃꯆꯜꯒꯤ ꯃꯀꯣꯛꯇ ꯃꯃꯥꯏꯗ ꯈꯖꯤꯛ ꯈꯖꯤꯛ ꯊꯣꯝꯕꯤꯔꯦ꯫ ꯋꯥꯈꯜ ꯂꯥꯛꯃꯟꯗ꯭ꯔꯕꯗ ꯄꯨꯟꯁꯤꯕꯅ ꯍꯥꯏꯔꯛꯏ, "ꯏꯃꯥ, ꯕꯕꯥ, ꯍꯣꯁꯄꯤꯇꯥꯜꯗ ꯆꯠꯁꯤ꯫" ꯁꯤ ꯍꯥꯏꯗꯨꯅ ꯃꯆꯜꯕꯨ ꯊꯥꯡꯈꯤ, ꯒꯥꯔꯤꯗ ꯍꯥꯞꯈꯤ꯫ ꯑꯗꯨꯒ ꯈꯨꯗꯛꯇ ꯀꯪꯂꯩ ꯂꯨꯆꯤꯡ ꯍꯣꯁꯄꯤꯇꯥꯜꯗ ꯄꯨꯔꯛꯂꯦ꯫ ꯑꯍꯤꯡ ꯑꯗꯨ ꯂꯥꯟꯈ꯭ꯔꯦ꯫ ꯑꯌꯨꯛꯀꯤ ꯃꯇꯝꯗꯅꯤ꯫ ꯌꯨꯝ ꯑꯗꯨꯃꯁꯨ ꯉꯁꯤꯗꯤ ꯈ꯭ꯔꯦꯡ ꯈ꯭ꯔꯦꯡ ꯂꯥꯎꯏ꯫ ꯉꯔꯥꯡꯁꯤ ꯃꯆꯥꯅꯨꯄꯤ ꯑꯍꯜ ꯃꯤꯠꯁꯅꯥ ꯍꯜꯂꯛꯇꯕꯒꯤ ꯋꯥꯅꯔꯝꯕꯅꯤ, ꯃꯊꯥ ꯁꯥꯔꯝꯕꯅꯤ꯫ ꯑꯗꯨꯕꯨ ꯅꯣꯡꯉꯥꯜꯂꯛꯄꯗ ꯄꯥꯎ ꯑꯃ ꯎꯆꯤꯟ ꯅꯥꯆꯤꯟꯅ ꯐꯪꯂꯦ꯫ ꯃꯗꯨꯗꯤ ꯃꯤꯠꯁꯅꯥ ꯆꯦꯜꯂꯦ ꯍꯥꯏꯕꯅꯤ꯫ ꯑꯌꯨꯛꯇ ꯄꯥꯎ ꯍꯟꯕ ꯂꯥꯛꯀꯗꯕꯅꯤ, ꯑꯗꯨꯅ ꯑꯉꯟꯕ ꯑꯌꯨꯛ ꯑꯗꯨꯗ ꯀꯣꯏꯆꯦꯟ ꯆꯦꯟꯗꯨꯅ ꯀꯔꯤꯅꯣ ꯍꯣꯠꯅꯅꯩ꯫ ꯆꯤꯡꯂꯦꯝꯕꯁꯨ ꯊꯕꯛ ꯆꯠꯊꯣꯛꯇ꯭ꯔꯦ ꯉꯁꯤꯗꯤ, ꯂꯨꯍꯦꯟꯕꯁꯨꯅꯤ꯫ ꯑꯌꯨꯛꯀꯤ ꯄꯨꯡ 8 ꯈꯔ ꯍꯦꯜꯂꯛꯄ ꯑꯗꯨꯋꯥꯏꯗ ꯄꯥꯎ ꯍꯟꯕ ꯑꯍꯜ ꯑꯍꯨꯝ ꯆꯪꯂꯛꯏ꯫ ꯑꯗꯨꯕꯨ ꯎꯕꯗ ꯍꯦꯟꯕ ꯉꯛꯅ ꯀꯧꯔꯛꯏ, "ꯏꯇꯥꯎ!" ꯈꯣꯒꯦꯟ ꯅꯣꯛꯂꯒ, "ꯏꯇꯥꯎ, ꯂꯥꯏꯒꯤ ꯊꯧꯁꯤꯜꯁꯦ ꯑꯁꯨꯝ ꯊꯣꯛꯎ ꯇꯝꯂꯝꯂꯕ ꯑꯣꯏꯔꯤꯗꯣ?" ꯁꯤ ꯍꯥꯏꯗꯨꯅ ꯅꯣꯛꯏ꯫ ꯄꯨꯟꯅ ꯐꯝꯃꯤꯟꯅꯔꯦ ꯑꯍꯜꯁꯤꯡꯗꯣ꯫ ꯋꯥꯔꯤ ꯍꯧꯗ꯭ꯔꯤꯉꯩ ꯊꯣꯏꯕꯤ ꯊꯣꯛꯂꯛꯇꯨꯅ ꯆꯥ ꯄꯨꯊꯣꯔꯛꯏ꯫ ꯑꯃꯃꯝꯇꯪ ꯑꯣꯏꯅ ꯄꯤꯔꯕ ꯃꯇꯨꯡ ꯃꯄꯥꯗ ꯑꯃꯨꯛ ꯄꯤꯔꯝꯃꯤ꯫ ꯈꯣꯒꯦꯟ ꯅꯣꯛꯂꯒ, "ꯏꯆꯥ ꯊꯣꯏꯕꯤ ꯃꯁꯥ ꯉꯝꯗꯦ ꯍꯥꯏꯅ ꯇꯝꯃꯤ, ꯅꯪ ꯕꯕꯥ ꯋꯥꯉꯨꯕꯅ ꯅꯥꯕ ꯈꯔ ꯐꯔꯕ꯭ꯔꯥ?" "ꯍꯣꯏ ꯕꯕꯥ꯫" "ꯅꯥꯍꯟꯒꯅꯨ, ꯅꯥꯍꯟꯒꯅꯨ꯫" ꯊꯣꯏꯕꯤ ꯆꯪꯈ꯭ꯔꯦ꯫ ꯍꯦꯟꯕꯅ, "ꯀꯔꯤꯅꯣ, ꯒ꯭ꯌꯥꯟꯒ ꯃꯝꯂꯦꯅꯦ ꯏꯇꯥꯎ ꯑꯩꯗꯤ꯫ ꯏꯇꯥꯎꯃꯛꯀꯤ ꯏꯆꯥ ꯑꯣꯏꯔꯝꯒꯅꯤ ꯍꯥꯏꯕꯁꯦ ꯑꯩꯗꯤ ꯃꯪꯗ ꯐꯥꯎꯕ ꯃꯪꯂꯨꯗꯕꯅꯦ꯫ ꯍꯦꯔꯥ ꯏꯇꯥꯎ, ꯆꯤꯡꯅꯔꯤꯕ꯭ꯔꯥ ꯀꯔꯤꯅꯣ? ꯊꯥꯖꯗ꯭ꯔꯤꯕ꯭ꯔꯥ ꯏꯆꯥꯕꯣ?" "ꯅꯠꯇꯦꯅꯦ, ꯉꯛꯄ ꯑꯃꯗꯤ ꯍꯔꯥꯎꯒꯅꯤ꯫ ꯑꯇꯩ ꯀꯅꯥ ꯑꯃ ꯑꯣꯏꯔꯝꯒꯗ꯭ꯔꯥ ꯄꯥꯈꯠꯄꯅ ꯉꯔꯥꯡ ꯆꯦꯜꯂꯦ ꯍꯥꯏꯕꯒꯤ ꯄꯥꯎ ꯇꯥꯔꯗꯨ ꯐꯥꯎꯕꯗ ꯇꯨꯝꯐꯝ ꯈꯪꯗꯕꯅꯤ꯫ ꯑꯗꯨꯕꯨ ꯍꯧꯖꯤꯛ ꯏꯇꯥꯎ ꯍꯦꯛ ꯎꯕꯒꯅꯦ ꯅꯦ ꯍꯦꯛ ꯇꯥꯏ꯫ ꯃꯤꯡꯒꯧꯁꯦ ꯏꯇꯥꯎꯗꯒꯤ ꯏꯁꯦꯟ ꯏꯕꯥꯏ ꯑꯣꯜꯂꯨ ꯇꯝꯂꯝꯂꯦꯗꯅ꯫" ꯃꯌꯥꯝꯗꯨ ꯄꯨꯟꯅ ꯅꯣꯛꯃꯤꯟꯅꯩ, ꯍꯔꯥꯎ ꯍꯔꯥꯎ ꯋꯥꯔꯤ ꯇꯦꯟꯁꯤꯟꯈ꯭ꯔꯦ꯫ ꯑꯁꯦꯡꯕꯅꯤ, ꯍꯦꯟꯕ ꯉꯔꯥꯡ ꯇꯨꯝꯊꯕ ꯌꯥꯈꯤꯗꯦ꯫ ꯃꯆꯥ ꯅꯤꯉꯣꯜꯅꯤ, ꯃꯍꯥꯛꯀꯤ ꯏꯍꯥꯟ ꯍꯥꯟꯅ ꯐꯪꯖꯈꯤꯕ ꯊꯋꯥꯏ ꯄꯤꯁꯛ ꯑꯃꯈꯛꯅꯤ꯫ ꯃꯆꯥ ꯅꯤꯉꯣꯜ ꯀꯣꯛꯍꯟ ꯂꯥꯏꯍꯟ ꯑꯁꯤꯅꯤ꯫ ꯑꯗꯨꯕꯨ ꯉꯁꯤꯗꯤ ꯈꯣꯒꯦꯟꯕꯨ ꯎꯔꯕꯗ ꯃꯍꯥꯛ ꯋꯥꯏ ꯁꯪꯕꯒꯤ ꯁꯣꯔ ꯍꯣꯟꯕ ꯐꯪꯂꯦ꯫ ꯃꯤꯠꯁꯅꯥ ꯁꯥꯎꯕꯁꯨ ꯉꯝꯗ ꯑꯣꯏꯅꯗꯨꯅ ꯍꯥꯏꯔꯛꯏ, ꯂꯦꯝꯕꯒꯤ ꯅꯥꯀꯟꯗꯨꯗ ꯐꯃꯨꯡ ꯃꯆꯤ ꯑꯗꯨꯗ ꯐꯝꯗꯨꯅ, "ꯅꯪ, ꯅꯪ, ꯅꯪ, ꯀꯩꯅꯣ ꯑꯩꯅ ꯇꯧꯗꯣꯏꯁꯤꯕꯣ? ꯀꯩꯅꯣꯕ? ꯑꯁ, ꯑꯩꯅꯦ, ꯑꯩꯅ ꯁꯤꯖꯅꯤꯡꯉꯦꯗ ꯑꯩ꯫" ꯂꯦꯝꯕ ꯊꯧꯁꯥꯗ, "ꯍꯅꯨꯊꯪꯗ ꯌꯥꯝ ꯄꯥꯝꯖꯗꯕꯒ ꯁꯥꯔꯛꯀꯅꯨ ꯅꯨꯄꯤ꯫ ꯆꯠꯈ꯭ꯔꯤꯕꯗꯣ ꯏꯄꯥꯅꯤ, ꯍꯔꯥꯎ ꯍꯔꯥꯎ ꯌꯥꯅꯔꯒ ꯍꯜꯂꯛꯑꯗꯧꯅꯤ꯫ ꯆꯍꯤ ꯃꯇꯥꯁꯤꯗ ꯐꯥꯗꯣꯛꯅꯅꯤꯒ ꯄꯥꯈꯠꯄꯤꯒ ꯇꯧꯋꯦ꯫" ꯃꯤꯠꯁꯅꯥ ꯂꯦꯝꯕꯗ ꯐꯩꯅ ꯍꯦꯛꯇ ꯌꯦꯡꯂꯛꯏ꯫ ꯃꯤꯠꯌꯦꯡ ꯑꯗꯨ ꯎꯔꯕꯗ ꯂꯦꯝꯕꯅ ꯍꯥꯏꯔꯛꯏ, "ꯅꯃꯤꯠꯇꯣ, ꯅꯃꯤꯠꯇꯣ꯫ ꯍꯥꯟꯅ ꯅꯍꯥꯟꯅꯗꯤ ꯅꯨꯄꯤ, ꯍꯧꯖꯤꯛꯇꯩꯗꯤ ꯈꯔ ꯁꯦꯝꯗꯣꯛꯍꯧꯔꯣ ꯅꯁꯥꯅꯁꯨ꯫ ꯀꯔꯤ ꯅꯠꯇꯕꯗ ꯃꯤꯠꯌꯦꯡ ꯑꯃꯗ ꯅꯨꯄꯤ ꯍꯥꯠꯂꯦꯒꯤ ꯄꯥꯎꯅꯅꯦ ꯁꯥꯔꯥꯁꯟꯕꯩ ꯄꯥꯝꯗꯦ꯫" "ꯑꯣ, ꯅꯪꯒꯤꯁꯤꯗꯤ ꯑꯩꯁꯦ ꯅꯅꯥꯛꯇ ꯊꯝꯂꯒ ꯑꯩꯒꯤ ꯑꯁꯣꯏꯕ ꯊꯤ ꯊꯤꯔꯒ ꯑꯩꯁꯦ ꯐꯨꯒꯦ ꯍꯥꯠꯀꯦ ꯍꯥꯏꯕꯅꯤꯅꯦ꯫" ꯂꯦꯝꯕ ꯃꯉꯛꯀ ꯆꯤꯛꯂꯞ ꯌꯦꯡꯂꯛꯄꯗꯨꯗꯗꯤ ꯃꯤꯠꯁꯅꯥ ꯑꯃꯨꯛꯁꯨ ꯐ꯭ꯔꯤꯡ ꯐ꯭ꯔꯤꯡ ꯆꯣꯡꯗꯨꯅ ꯀꯞꯉꯥꯡ ꯇꯧꯔꯒ ꯍꯥꯏꯔꯛꯏ, "ꯑꯁ, ꯑꯩ ꯀꯃꯥꯏꯅ ꯇꯧꯗꯣꯏꯅꯣ ꯍꯥꯏꯕ? ꯅꯪꯀꯣ, ꯑꯩꯈꯣꯏ ꯇꯣꯝꯕꯤꯁꯨ ꯃꯁꯥ ꯉꯝꯗ꯭ꯔꯤ꯫ ꯅꯪꯅ ꯇꯧꯔꯤꯁꯦ ꯃꯇꯥꯡ ꯌꯥꯝ ꯆꯥꯗꯦ꯫ ꯑꯩꯁꯦ ꯏꯃꯥ ꯕꯕꯥꯅ ꯏꯃꯨꯡꯒꯤ ꯀꯩꯁꯨ ꯈꯟꯗꯕ, ꯃꯇꯥꯡ ꯃꯇꯝ ꯇꯟꯖꯥ ꯃꯦꯟꯖꯥ ꯑꯝꯇ ꯎꯗꯕ ꯃꯆꯥ ꯑꯃꯒꯨꯝ ꯎꯔꯝꯃꯅꯤ꯫" "ꯑꯦ, ꯏꯃꯨꯡꯒꯤ ꯈꯜꯂꯤꯉꯩ ꯅꯪ ꯅꯁꯥꯒꯤ ꯆꯍꯤꯗꯨꯕꯨ ꯎꯕ ꯐꯪꯂꯤꯕ꯭ꯔꯣ? ꯅꯠꯇꯦ, ꯆꯍꯤꯁꯦ ꯉꯥꯏꯍꯥꯛ ꯂꯦꯞꯈꯣꯒ ꯍꯥꯏꯔꯒ ꯈꯥꯝ ꯌꯥꯕ꯭ꯔꯕ? ꯅꯣꯡꯃ ꯅꯣꯡꯃꯒꯤ ꯃꯤꯅꯤꯠ ꯈꯨꯗꯤꯡꯒꯤ, ꯁꯦꯀꯦꯟ ꯈꯨꯗꯤꯡꯒꯤ ꯍꯣꯡꯂꯤꯈꯩꯅꯦ ꯆꯍꯤꯗ ꯍꯥꯞꯂꯛꯄꯅꯤ꯫ ꯉꯁꯤ ꯆꯠꯈ꯭ꯔꯤꯕ ꯁꯦꯀꯦꯟ ꯃꯁꯤꯡꯗꯣ ꯆꯍꯤꯗ ꯆꯠꯈ꯭ꯔꯕꯅꯤ꯫ ꯃꯁꯤ ꯍꯦꯂꯥꯔꯣ? ꯏꯔꯤ ꯂꯤꯈꯩ ꯀꯦꯁꯟꯅꯔꯗꯅ꯫" ꯑꯔꯣꯏꯕꯒꯤ ꯋꯥꯗꯨꯃꯗꯤ ꯇꯨꯃꯤꯟ ꯉꯔꯪ ꯉꯔꯪ ꯇꯧꯗꯨꯅ ꯉꯥꯡꯈꯤꯕꯅꯤ꯫ ꯑꯗꯨꯕꯨ ꯃꯗꯨ ꯇꯥꯍꯧꯔꯕ ꯃꯤꯠꯁꯅꯥꯅ ꯁꯥꯎꯅ, "ꯀꯔꯤ?" "ꯍꯥ, ꯀꯩꯁꯨ ꯍꯥꯏꯗꯦ꯫" "ꯏꯁ, ꯍꯥꯏꯔꯤꯗꯨꯗꯤ, ꯅꯪ ꯍꯧꯖꯤꯛꯇ ꯍꯥꯏꯔꯤꯗꯨꯗꯤ꯫" "ꯀꯩ ꯍꯥꯏꯔꯤꯕ?" "ꯅꯪ ꯑꯩꯉꯣꯟꯗ ꯑꯔꯤꯕꯤ ꯍꯥꯏ ꯅꯠꯇ꯭ꯔꯣ?" ꯂꯦꯝꯕ ꯅꯣꯛꯂꯛꯏ꯫ "ꯂꯤꯕꯨ ꯂꯤꯗ꯭ꯔꯣ? ꯍꯥ? ꯑꯁ, ꯃꯁꯛꯁꯤꯒ ꯑꯉꯥꯡꯒꯁꯨ ꯑꯣꯏꯅꯤꯡꯉꯤ ꯃꯥꯜꯂꯦꯅꯦ꯫" "ꯅꯪꯗꯤ ꯂꯤꯗ꯭ꯔꯣ ꯍꯥꯏꯁꯦ?" "ꯂꯤꯕꯗꯨꯅꯕꯨ ꯑꯩꯅ ꯅꯪ ꯆꯦꯜꯂꯤꯁꯤꯅꯤ꯫ ꯑꯁꯤꯗ ꯅꯪ ꯅꯁꯥꯅꯗꯤ ꯅꯁꯥꯅ ꯂꯤꯔꯁꯦ ꯌꯥꯖꯗ꯭ꯔꯤꯕꯅꯦꯕ꯫ ꯑꯗꯨꯒꯅꯦ, ꯅꯪ ꯃꯌꯥꯝ ꯇꯧꯔꯛꯀꯅꯨ ꯁꯤꯗꯩꯗꯤ꯫ ꯃꯤꯅ ꯇꯥꯈ꯭ꯔꯒ ꯐꯖꯗꯦ꯫ ꯀꯔꯤꯅꯣ ꯀꯧꯕ ꯌꯥꯕ ꯃꯤꯡꯒꯧ ꯑꯃ ꯍꯥꯞꯄꯣ꯫" "ꯑꯍꯥ ꯌꯣ, ꯍꯥꯞꯄꯤꯔꯅꯤꯍꯦ, ꯅꯁꯛꯇꯨꯒ꯫ ꯌꯨꯝ ꯍꯦꯛ ꯌꯧꯕꯒꯅꯦ, ꯑꯩ ꯂꯨꯍꯣꯡꯕ ꯉꯝꯃꯣꯏ ꯍꯥꯏꯅꯤ, ꯋꯥ ꯂꯣꯏꯔꯦ꯫ ꯑꯗꯨꯗ ꯑꯩꯈꯣꯏ ꯕꯕꯥꯒꯤ ꯔꯤꯌꯦꯛꯁꯟꯗꯤꯅꯦ, ꯑꯩꯅ ꯍꯥꯏꯗ꯭ꯔꯁꯨ ꯅꯪ ꯅꯁꯥꯅ ꯈꯪꯖꯔꯗꯨꯅꯤ꯫" "ꯑꯦ꯫" "ꯏꯖꯠ ꯑꯕꯤ ꯑꯣꯏꯅ ꯄꯩꯁꯥ ꯀꯣꯠꯈꯩ ꯂꯧꯊꯣꯛꯀꯦ, ꯑꯗꯨꯒ ꯋꯥꯔꯜꯁꯦ ꯇꯨꯔ ꯑꯣꯏꯅ ꯇꯧꯈꯥꯏꯒꯦ꯫" "ꯑꯣ, ꯑꯩꯅ ꯉꯔꯥꯡ ꯏꯔꯦꯝ ꯂꯦꯝꯅ ꯑꯩꯒꯤ ꯃꯤꯡꯒ ꯆꯥꯟꯅꯅ ꯅꯪꯉꯣꯟꯗ ꯃꯤꯠꯅ ꯐꯥꯎꯕ ꯍꯟꯅ ꯌꯦꯡꯂꯨꯗꯕꯒꯤ ꯅꯪ ꯍꯧꯖꯤꯛ ꯋꯥꯒꯁꯦ ꯆꯥꯎ ꯆꯥꯎꯅ ꯉꯥꯡꯂꯦꯅꯦ꯫" "ꯅꯊꯧ ꯅꯠꯇꯦ꯫" ꯍꯟꯗꯛꯃꯨꯛꯇꯤ ꯅꯨꯄꯥꯗꯣ ꯄꯤꯡ ꯍꯦꯛ ꯂꯥꯎꯏ꯫ ꯄꯨꯛ ꯍꯧꯒꯠꯇꯨꯅ ꯃꯈꯨꯠ ꯑꯣꯏꯒꯤ ꯈꯨꯗꯥꯡꯒꯤ ꯐꯨꯔꯤꯠꯇꯣ ꯃꯈꯨꯠ ꯌꯦꯠꯅ ꯇꯥꯈꯠ ꯇꯥꯈꯠꯅ ꯍꯥꯏꯔꯛꯏ꯫ "ꯑꯣ, ꯐꯩ ꯐꯩ꯫ ꯑꯗꯨ ꯑꯣꯏꯔꯗꯤ ꯀꯥꯏꯅꯕꯩ ꯀꯥꯏꯅꯕ, ꯏꯖꯠ ꯑꯕꯤ ꯄꯥꯝꯕꯩ ꯄꯥꯝꯕ, ꯏꯖꯠ ꯐꯥꯎꯗꯤ ꯂꯧꯗꯅ ꯊꯣꯛꯂꯔꯣꯏ꯫ ꯅꯪ ꯏꯖꯠ ꯑꯕꯤ ꯌꯥꯝ ꯄꯥꯝꯂꯗꯤ ꯏꯖꯠ ꯄꯤꯔꯝꯗꯅ ꯅꯌꯨꯝ ꯍꯟꯈꯤꯕꯁꯨ ꯌꯥꯔꯣꯏ꯫" ꯁꯤ ꯍꯥꯏꯗꯨꯅ ꯅꯨꯄꯥꯗꯨ ꯅꯨꯄꯤꯗꯨꯒꯤ ꯃꯅꯥꯛꯇ ꯁꯨꯝ ꯁꯨꯝ ꯆꯪꯁꯤꯜꯂꯛꯄꯗ ꯅꯨꯄꯤꯗꯨ ꯄꯥꯈꯠꯂꯛꯂꯦ꯫ ꯑꯀꯣꯏꯕꯗ ꯐꯠ ꯐꯠ ꯌꯦꯡꯂꯝꯂꯒ ꯃꯈꯨꯠꯅ ꯂꯩꯔꯤꯕ ꯃꯣꯟ ꯑꯃ ꯂꯥꯝꯈꯤ꯫ ꯑꯗꯨꯒ ꯂꯦꯞꯂꯤꯕ ꯅꯨꯄꯥ ꯑꯗꯨꯗ ꯈꯪꯂꯪ ꯂꯪꯁꯤꯜꯂꯛꯏ꯫ ꯋꯥꯒ ꯍꯥꯏꯕ ꯅꯠꯇꯦ, ꯄꯥꯈꯠꯈ꯭ꯔꯕꯅꯤ ꯅꯨꯄꯤꯗꯨꯗꯤ ꯇꯧꯈꯠꯂꯛꯂꯤꯕ ꯅꯨꯄꯥ ꯑꯗꯨꯒꯤ ꯃꯇꯧꯗ꯫ ꯅꯨꯄꯤꯗꯨ ꯄꯥꯈꯠꯂꯦ ꯈꯪꯉꯤ, ꯑꯗꯨꯕꯨ ꯅꯨꯄꯥꯗꯨꯁꯨ ꯂꯛꯅꯔꯤꯕꯅꯤ ꯃꯥꯒꯤ ꯁꯥꯎꯒꯟꯕꯤ ꯅꯨꯡꯁꯤꯕꯤ ꯑꯗꯨꯗ꯫ ꯂꯪꯁꯤꯜꯂꯛꯂꯤꯕ ꯃꯣꯟꯗꯨ ꯇꯥ ꯐꯥꯗꯨꯅ, "ꯀꯥꯟꯅꯔꯣꯏ, ꯀꯥꯟꯅꯔꯣꯏ꯫ ꯅꯪꯅ ꯐꯅ ꯆꯦꯟꯅꯕ ꯍꯣꯠꯅꯔꯁꯨ ꯑꯣꯏꯔꯣꯏ꯫ ꯆꯦꯟꯗꯣꯔꯤꯕ ꯃꯐꯝꯗꯣ ꯑꯇꯩꯗ ꯅꯠꯇꯦ, ꯑꯩꯒꯤ ꯈꯨꯕꯥꯛꯃꯅꯨꯡꯗꯅꯤ꯫" ꯁꯤ ꯍꯥꯏꯗꯨꯅ ꯆꯪꯂꯛꯄꯗ ꯅꯨꯄꯤꯗꯨ ꯇꯧꯐꯝ ꯈꯪꯈꯤꯗ꯭ꯔꯗꯨꯅ ꯐꯨꯛ ꯍꯦꯛꯇ ꯍꯧꯒꯠꯂꯒ ꯅꯨꯄꯥ ꯑꯗꯨꯅ ꯅꯣꯟꯊꯔꯛꯄꯒꯤ ꯈꯨꯗꯣꯡꯆꯥꯕ ꯂꯧꯔꯒ ꯃꯁꯝꯗꯨ ꯇꯥꯞ ꯍꯦꯛꯇ ꯂꯥꯝꯂꯛꯏ꯫ ꯗꯞꯀ ꯄꯨꯡꯆꯥꯏ ꯃꯤꯀꯨꯞꯇꯨꯗ꯫ ꯘꯔꯤ ꯀꯇꯥꯒꯤ ꯄꯨꯡꯂꯣꯟꯗ ꯃꯇꯝ ꯃꯥꯁꯨ ꯆꯠꯈꯤꯗꯨꯅ ꯑꯁꯨꯝ ꯑꯁꯨꯝ ꯍꯧꯖꯤꯟꯈꯤ꯫ ꯆꯠꯈꯤ ꯃꯇꯝ, ꯂꯣꯏꯈꯤ ꯃꯤꯀꯨꯞ, ꯂꯥꯛꯈꯤ ꯇꯥꯟꯖꯥ꯫ ꯃꯆꯥꯅꯨꯄꯤ ꯆꯦꯜꯂꯛꯄꯒꯤ ꯏꯃꯨꯡꯗꯨ ꯄꯨꯡꯂꯥꯡ ꯂꯥꯡꯅꯕ ꯃꯤꯀꯨꯞꯇꯅꯤ ꯈꯣꯒꯦꯟꯒꯤ ꯊꯣꯡꯒꯥꯜꯗ ꯑꯣꯐꯤꯁꯔ ꯈꯣꯡꯊꯥꯡ ꯂꯨꯝꯅ ꯊꯥꯡꯗꯨꯅ ꯆꯪꯂꯛꯄ꯫ ꯏꯃꯨꯡꯗꯣ ꯀꯔꯤꯅꯣ ꯑꯃꯗꯤ ꯊꯣꯛꯂꯦ ꯈꯪꯉꯤ, ꯑꯗꯨꯕꯨ ꯃꯥꯅ ꯌꯧꯍꯟꯅꯤꯡꯂꯤꯕ ꯄꯥꯎ ꯑꯗꯨꯃꯗꯤ ꯇꯝꯂꯒꯦ ꯈꯟꯗꯨꯅ ꯆꯪꯂꯛꯄꯅꯤ꯫ ꯑꯣꯐꯤꯁꯔ ꯆꯪꯂꯛꯄꯗꯨ ꯎꯕꯗ ꯕꯤꯅꯥꯅ, "ꯀꯅꯥ?" "ꯃꯦꯗꯥꯝ, ꯁꯥꯔ ꯈꯣꯒꯦꯟꯕꯨ ꯑꯃꯨꯛꯇ ꯎꯅꯖꯒꯦ ꯍꯥꯏꯕꯕꯨ꯫" "ꯍꯦ, ꯊꯕꯛꯀꯤ ꯑꯣꯏꯒꯗ꯭ꯔꯥ?" "ꯑꯩꯒꯤꯁꯦ ꯈꯔꯗꯤ꯫" ꯋꯥꯗꯣ ꯍꯥꯏꯕ ꯂꯣꯏꯗ꯭ꯔꯤ, ꯕꯤꯅꯥꯅ ꯍꯥꯏꯖꯤꯜꯂꯛꯏ, "ꯉꯔꯥꯡꯁꯦ ꯏꯆꯥꯅꯨꯄꯥꯗꯣ ꯅꯨꯄꯤ ꯆꯦꯜꯂꯛꯄ, ꯑꯗꯨꯒꯤ ꯉꯁꯥꯏ ꯑꯌꯨꯛ ꯑꯉꯟꯕꯗ ꯅꯪ ꯁꯥꯔꯗꯣ ꯄꯥꯎ ꯍꯟꯅꯤꯅ ꯆꯠꯈꯤ꯫ ꯈꯤꯇꯪ ꯃꯇꯥꯡꯁꯦ꯫" "ꯑꯣ, ꯍꯣꯏ ꯃꯦꯗꯥꯝ, ꯊꯕꯛꯅ ꯆꯤꯜꯂꯕꯗꯤ ꯀꯔꯤ ꯎꯄꯥꯏ ꯂꯩ? ꯅꯣꯡꯃ ꯑꯃꯨꯛ ꯂꯥꯛꯆꯕ ꯍꯥꯏꯕꯗꯨꯅꯤ꯫" ꯁꯤ ꯍꯥꯏꯗꯨꯅ ꯑꯣꯐꯤꯁꯔ ꯊꯣꯛꯂꯛꯂꯦ꯫ ꯒꯦꯠ ꯌꯧꯔꯛꯄꯗ ꯈꯣꯒꯦꯟꯒꯤ ꯒꯥꯔꯤ ꯊꯧꯖꯤꯜꯂꯛꯂꯦ꯫ ꯒꯥꯔꯤ ꯃꯅꯨꯡꯗꯒꯤ ꯈꯣꯒꯦꯟꯅ ꯑꯣꯐꯤꯁꯔꯄꯨ ꯎꯔꯕꯗ ꯒꯥꯔꯤ ꯈꯥꯝꯃꯤ, ꯑꯗꯨꯒ ꯀꯧꯔꯛꯏ, "ꯑꯣꯐꯤꯁꯔ ꯅꯠꯇꯕ꯭ꯔꯥ?" "ꯁꯥꯔ, ꯁꯥꯔ ꯈꯣꯒꯦꯟ꯫" ꯈꯣꯒꯦꯟ ꯀꯨꯝꯊꯔꯛꯂꯦ꯫ "ꯀꯔꯤ ꯂꯩꯔꯦ?" "ꯑꯩ ꯁꯥꯔꯗ ꯋꯥꯔꯤ ꯑꯃꯇ ꯁꯥꯟꯅꯖꯒꯦ ꯂꯥꯛꯆꯕꯅꯤ꯫ ꯑꯗꯨꯕꯨ ꯃꯦꯗꯥꯝꯅ ꯌꯨꯝꯒꯤ ꯄꯥꯎ ꯑꯁꯤ ꯇꯝꯂꯦ꯫ ꯅꯣꯡꯃꯃꯨꯛ ꯂꯥꯛꯆꯒꯦ꯫ ꯁꯥꯔꯒꯤ ꯁꯪꯒꯗꯕ ꯃꯇꯝ ꯑꯃꯇꯪ ꯍꯥꯏꯕꯤꯔꯒꯗꯤ ꯅꯨꯡꯉꯥꯏꯖꯒꯅꯤ꯫" ꯈꯣꯒꯦꯟ ꯆꯤꯡꯅꯔꯛꯏ꯫ ꯑꯣꯐꯤꯁꯔꯅ ꯂꯥꯛꯄꯒꯤ ꯃꯔꯝ ꯇꯤꯂꯣꯒꯤ ꯑꯣꯏꯒꯅꯤ ꯈꯜꯂꯛꯏ꯫ ꯑꯇꯣꯞꯄ ꯅꯨꯃꯤꯠ ꯑꯃ ꯄꯟꯊꯅꯕ ꯄꯥꯝꯂꯛꯇ꯭ꯔꯦ꯫ ꯑꯗꯨꯅ ꯑꯗꯨꯝ ꯍꯥꯏꯔꯛꯏ, ꯂꯧ, ꯑꯩ ꯍꯧꯖꯤꯛ ꯁꯪꯒꯅꯤ꯫" ꯁꯤ ꯍꯥꯏꯗꯨꯅ ꯃꯥꯡ ꯊꯥꯕ ꯍꯧꯈ꯭ꯔꯦ꯫ ꯑꯄꯤꯁꯛꯁꯨ ꯈꯣꯒꯦꯟꯒꯤ ꯃꯇꯨꯡ ꯏꯟꯅꯔꯛꯏ꯫ ꯕꯤꯅꯥꯅꯁꯨ ꯎꯔꯗꯨꯅ ꯃꯄꯨꯔꯣꯏꯕꯕꯨ ꯀꯧꯔꯛꯏ꯫ "ꯃꯈꯣꯏ ꯕꯕꯥ!" ꯈꯣꯒꯦꯟꯅ ꯃꯥꯒꯤ ꯅꯨꯄꯤꯗ ꯍꯥꯏꯔꯝꯃꯤ, "ꯕꯤꯅꯥ, ꯆꯠꯃꯤꯟꯅꯔꯨꯕ ꯇꯥꯗꯁꯤꯡꯁꯤꯒꯤ ꯆꯥ ꯁꯤꯜꯂꯨ, ꯑꯗꯨꯒ ꯑꯩꯒꯤ ꯃꯅꯨꯡꯒꯤ ꯀꯥꯗ ꯆꯥ ꯀꯞ ꯑꯅꯤ ꯑꯃꯒ ꯄꯨꯁꯤꯜꯂꯛꯎ꯫" ꯕꯤꯅꯥ ꯍꯣꯏ ꯍꯥꯏꯗꯨꯅ ꯂꯩꯍꯧꯔꯦ꯫ ꯅꯨꯄꯥ ꯑꯅꯤꯗꯨꯁꯨ ꯀꯥ ꯑꯃꯗ ꯆꯪꯃꯤꯟꯅꯔꯛꯇꯨꯅ ꯐꯝꯃꯤꯟꯅꯩ꯫ ꯈꯣꯒꯦꯟꯅ ꯇꯞꯅ ꯍꯪꯂꯛꯏ, ꯑꯍꯥꯟꯕ ꯋꯥꯍꯪ ꯑꯃ ꯑꯣꯏꯅ, "ꯑꯄꯤꯁꯛ, ꯇꯤꯂꯣ ꯀꯝꯗꯧꯔꯤ? ꯃꯥꯕꯨ ꯑꯅꯥ ꯑꯌꯦꯛ ꯌꯥꯎꯗꯕ ꯅꯠꯇ꯭ꯔꯥ?" "ꯁꯥꯔ, ꯏꯆꯜ ꯇꯤꯂꯣ ꯃꯁꯥ ꯌꯥꯝꯅ ꯁꯣꯜꯂꯤ꯫" "ꯀꯔꯤ ꯍꯥꯏꯕ? ꯃꯥꯕꯣ? ꯑꯄꯤꯁꯛ, ꯍꯥꯏ, ꯃꯥꯕꯨ ꯀꯔꯤ ꯇꯧꯔꯕꯒꯦ?" "ꯋꯥꯈꯜ ꯂꯩꯅꯥꯅꯦ꯫ ꯗꯣꯛꯇꯔꯅ ꯍꯤꯗꯥꯛ ꯏꯔꯛꯏ, ꯑꯗꯨꯕꯨ ꯆꯥꯎ ꯍꯥꯏꯕꯁꯨ ꯌꯥꯗ꯭ꯔꯦ꯫ ꯏꯆꯜꯒꯤ ꯅꯤꯡꯉꯥꯏꯗꯤ ꯁꯥꯔꯅꯁꯨ ꯍꯦꯟꯅ ꯈꯪꯕꯤꯔꯝꯂꯒꯅꯤ ꯍꯥꯟꯅꯅ꯫ ꯍꯟꯗꯛꯁꯦ ꯇꯤꯂꯣꯅ ꯅꯤꯡꯉꯥꯏ ꯇꯣꯏꯅ ꯇꯧꯏ꯫ ꯑꯩ ꯃꯥꯒꯤ ꯅꯤꯡꯉꯥꯏꯗ ꯄꯤꯊꯣꯛꯄꯁꯨ ꯉꯝꯗ, ꯄꯥꯡꯗꯕ ꯃꯕꯨꯡ ꯑꯣꯜꯂꯤ꯫ ꯍꯥꯏꯌꯨ ꯑꯄꯤꯁꯛ, ꯇꯤꯂꯣꯒꯤ ꯅꯤꯡꯉꯥꯏ ꯀꯔꯤꯅꯣ? ꯍꯥꯏ, ꯑꯩꯕꯨꯁꯨ ꯈꯪꯍꯜꯂꯣ꯫" "ꯁꯥꯔ, ꯍꯧꯈꯤꯕ ꯃꯇꯝ ꯈꯔꯁꯤꯗ ꯀꯔꯤ ꯀꯔꯝꯕ ꯁꯥꯊꯤꯕ ꯊꯧꯗꯣꯛꯁꯤꯡ ꯊꯣꯛꯈꯤ, ꯊꯦꯡꯅꯈꯤ ꯍꯥꯏꯕꯗꯤ ꯏꯆꯜꯒ ꯅꯛꯅꯅ ꯂꯣꯏꯅꯔꯨꯕ ꯑꯩꯇꯅ ꯈꯪꯕꯅꯤ꯫ ꯑꯗꯨꯒ ꯁꯤꯃꯁꯨ ꯍꯥꯏꯖꯒꯦ, ꯑꯩꯅ ꯈꯪꯂꯤꯕ ꯑꯁꯤꯗꯒꯤꯁꯨ ꯍꯦꯟꯅ ꯏꯆꯜꯅ ꯑꯋꯥꯕ, ꯃꯤꯌꯥꯝꯒꯤ ꯃꯤꯅꯣꯛ ꯃꯩꯁꯥ ꯀꯌꯥ ꯍꯦꯟꯅ ꯈꯥꯡꯈꯤ ꯍꯥꯏꯕꯁꯤꯃꯁꯨꯅꯤ꯫ ꯑꯗꯨꯕꯨ ꯍꯧꯈꯤꯕ ꯊꯧꯗꯣꯛꯁꯤꯡ ꯅꯩꯅꯗꯨꯅ ꯂꯩꯔꯒ ꯁꯥꯔꯒꯤ ꯑꯅꯧꯕ ꯈꯣꯡꯊꯥꯡꯗ ꯑꯌꯦꯠꯄ, ꯑꯄꯟꯕ ꯑꯣꯏꯁꯅꯨ ꯍꯥꯏꯕꯒꯤ ꯄꯥꯎ ꯑꯁꯦ ꯇꯝꯒꯦ ꯂꯥꯛꯆꯕ ꯅꯠꯆꯗꯦ꯫ ꯁꯥꯔꯒꯤ ꯏꯃꯨꯡꯕꯨꯁꯨ ꯀꯥꯏꯁꯅꯨ ꯂꯥꯛꯆꯕꯁꯨ ꯅꯠꯆꯗꯦ꯫ ꯑꯗꯨꯕꯨ ꯃꯇꯝ ꯁꯥꯡꯅ ꯋꯥꯖꯔꯛꯂꯕꯤ, ꯑꯩꯒꯤ ꯑꯃꯠꯇ ꯉꯥꯏꯔꯕꯤ, ꯂꯥꯏꯔꯕ ꯃꯕꯨꯡ ꯂꯝꯖꯥ ꯑꯩꯒꯤ ꯏꯆꯜꯒꯤ ꯃꯥꯡꯈ꯭ꯔꯕ ꯃꯥꯏꯊꯣꯡꯒꯤ ꯃꯤꯅꯣꯛ ꯑꯁꯤꯕꯨ ꯍꯤꯡꯂꯤꯉꯩ ꯃꯇꯝ ꯈꯔ ꯑꯁꯤꯗ ꯑꯃꯨꯛꯇꯪꯗꯤ ꯐꯪꯍꯟꯕꯤꯒꯗ꯭ꯔꯥ ꯈꯟꯗꯨꯅ ꯂꯥꯛꯆꯕꯅꯤ꯫ ꯁꯥꯔꯅ ꯏꯆꯜꯒꯤ ꯄꯨꯟꯁꯤꯗꯒꯤ ꯂꯥꯞꯈ꯭ꯔꯕ ꯃꯇꯨꯡ ꯀꯔꯤ ꯊꯣꯛꯈꯤ? ꯃꯥꯒꯤ ꯄꯨꯟꯁꯤꯗ ꯀꯌꯥꯝ ꯌꯥꯝꯅ ꯑꯍꯣꯡꯕ, ꯁꯥꯊꯤꯕ ꯄꯨꯟꯁꯤ ꯂꯝꯕꯤ ꯑꯃ ꯊꯦꯡꯅꯈꯤ ꯍꯥꯏꯕꯒꯤ ꯋꯥꯔꯤꯗꯣ ꯇꯤꯂꯣꯒꯤ ꯃꯆꯤꯜꯗꯒꯤꯗꯤ ꯃꯄꯣꯛꯁꯤꯃꯒꯤ ꯑꯣꯏꯅ ꯇꯥꯒꯦ ꯐꯪꯂꯔꯣꯏ꯫ ꯑꯗꯨꯕꯨ ꯁꯥꯔ, ꯂꯥꯏꯔꯕ ꯃꯕꯨꯡ ꯑꯃ ꯑꯣꯏꯔꯨꯕꯅ ꯏꯆꯜꯅ ꯎꯄꯥꯏ ꯂꯩꯇ ꯀꯞꯇꯨꯅ ꯂꯦꯜꯂꯤꯕ ꯄꯨꯟꯁꯤ ꯃꯍꯤꯡ ꯑꯁꯤꯃꯗꯤ ꯑꯩꯅ ꯍꯟꯖꯤꯟꯅꯁꯨ ꯌꯦꯡꯕ ꯄꯥꯝꯗ꯭ꯔꯦ꯫ ꯑꯗꯨꯅ ꯍꯧꯈꯤꯕꯗ ꯊꯦꯡꯅꯈꯤꯕ ꯇꯤꯂꯣꯒꯤ ꯄꯨꯟꯁꯤꯒꯤ ꯂꯥꯟꯐꯝ ꯑꯁꯤꯃꯗꯤ ꯁꯥꯔꯒꯤꯁꯨ ꯈꯪꯕꯒꯤ ꯍꯛ ꯂꯩꯕ꯭ꯔꯥ ꯈꯟꯖꯗꯨꯅ ꯑꯩꯅ ꯂꯥꯛꯆꯕꯅꯤ꯫" ꯆꯥ ꯄꯨꯗꯨꯅ ꯆꯪꯂꯛꯄ ꯕꯤꯅꯥ ꯊꯣꯡꯖꯤꯟꯄꯥꯟꯗ ꯂꯦꯞꯇꯨꯅ ꯂꯩꯈꯤ꯫ ꯃꯅꯨꯡꯗ ꯈꯣꯒꯦꯟꯅ ꯉꯥꯏꯉꯝꯗ ꯍꯪꯈꯤꯕꯗꯨ ꯇꯥꯏ꯫ "ꯍꯥꯏꯌꯨ ꯑꯄꯤꯁꯛ, ꯋꯥꯔꯤꯗꯨ ꯀꯔꯤꯅꯣ? ꯑꯩꯕꯨꯁꯨ ꯈꯪꯍꯜꯂꯨ꯫"